ꯄꯇꯅꯥꯗ ꯅꯨꯄꯤ ꯃꯆꯥ ꯑꯃ ꯃꯇꯣꯝꯗ ꯃꯩ ꯊꯥꯖꯈ꯭ꯔꯦ꯫ ꯎꯠꯇꯔ ꯄ꯭ꯔꯗꯦꯁꯇ ꯑꯋꯨꯟꯄꯣꯠꯀ ꯃꯔꯤ ꯂꯩꯅꯅ ꯅꯨꯄꯤ ꯑꯃꯕꯨ ꯃꯍꯥꯛꯀꯤ ꯃꯄꯨꯔꯣꯏꯕ ꯑꯃꯁꯨꯡ ꯃꯅꯦꯝ ꯃꯀꯨꯅ ꯃꯩ ꯊꯥꯗꯨꯅ ꯍꯥꯠꯈꯤꯕꯒꯤ ꯏꯔꯥꯡ ꯂꯣꯏꯗ꯭ꯔꯤꯉꯩꯗ ꯉꯔꯥꯡ ꯕꯤꯍꯥꯔꯒꯤ ꯀꯣꯅꯨꯡ ꯄꯇꯅꯥꯗ ꯂꯩꯕ ꯁ꯭ꯀꯨꯜ ꯑꯃꯗ ꯃꯥꯏꯅꯔ ꯅꯨꯄꯤ ꯃꯆꯥ ꯑꯃ ꯃꯁꯥ ꯃꯊꯟꯇ ꯃꯩ ꯊꯥꯖꯈ꯭ꯔꯦ꯫ ꯊꯧꯗꯣꯛ ꯑꯗꯨꯒꯤ ꯄꯥꯎ ꯇꯥꯕꯗꯒꯤ ꯈꯣꯏꯁꯥꯎꯅꯔꯕ ꯃꯤꯌꯥꯝꯅ ꯁ꯭ꯀꯨꯜ ꯑꯗꯨꯗ ꯊꯣꯝꯖꯤꯟꯗꯨꯅ ꯑꯀꯥꯏ ꯑꯇꯣꯏ ꯊꯣꯛꯍꯟꯈꯤ ꯑꯃꯁꯨꯡ ꯄꯨꯂꯤꯁꯇ ꯑꯦꯇꯦꯛ ꯇꯧꯈꯤ꯫ ꯅꯨꯄꯤ ꯃꯆꯥ ꯑꯗꯨ ꯃꯩ ꯆꯥꯛꯄꯗꯒꯤ ꯀꯟꯕ ꯉꯝꯍꯧꯗꯨꯅ ꯍꯧꯖꯤꯛ ꯍꯧꯖꯤꯛ ꯄꯇꯅꯥ ꯃꯦꯗꯤꯀꯦꯜ ꯀꯣꯂꯦꯖ ꯑꯦꯟ ꯍꯣꯁꯄꯤꯇꯥꯜꯗ ꯄꯨꯈꯠꯇꯨꯅ ꯂꯥꯏꯀꯠꯅꯔꯤ ꯍꯥꯏꯔꯤ꯫ ꯃꯍꯥꯛꯅ ꯃꯩ ꯊꯥꯖꯈꯤꯕꯗꯨ ꯀꯔꯤꯒꯤꯅꯣ ꯍꯥꯏꯕꯗꯤ ꯍꯧꯖꯤꯛꯃꯛꯀꯤ ꯑꯣꯏꯅꯗꯤ ꯈꯪꯕ ꯉꯝꯗ꯭ꯔꯤ꯫ ꯅꯥꯀꯜ ꯑꯃꯔꯣꯝꯗ ꯎꯠꯇꯔ ꯄ꯭ꯔꯗꯦꯁꯀꯤ ꯑꯝꯔꯣꯍꯥ ꯗꯤꯁꯇ꯭ꯔꯤꯛꯇ ꯄꯨꯂꯤꯁ ꯀꯣꯟꯁꯇꯦꯕꯜ ꯑꯣꯏꯕ ꯃꯤꯑꯣꯏ ꯑꯃꯅ ꯁꯨꯇꯤꯒꯤꯗꯃꯛ ꯃꯌꯨꯝꯗ ꯍꯜꯂꯛꯄꯗ ꯑꯋꯨꯟꯄꯣꯠꯀꯤ ꯃꯇꯥꯡꯗ ꯅꯤꯡꯉꯥꯏ ꯁꯪꯗꯥꯅꯔꯛꯄꯗꯒꯤ ꯃꯥꯒꯤ ꯅꯨꯄꯤꯕꯨ ꯃꯩ ꯊꯥꯗꯨꯅ ꯍꯥꯠꯅꯕ ꯍꯣꯠꯅꯔꯝꯂꯦ ꯍꯥꯏꯔꯤ꯫ KNUꯅ ꯃ꯭ꯌꯥꯟꯃꯥꯔ ꯍꯨꯟꯇꯥꯒꯤ ꯃꯤꯈꯜ ꯀꯥꯡꯂꯣꯟꯒꯤ ꯋꯥꯡꯃꯗꯅꯤ ꯍꯥꯏꯅ ꯃꯔꯥꯜ ꯁꯤꯈ꯭ꯔꯦ꯫ ꯍꯨꯟꯇꯥ ꯂꯥꯟꯃꯤꯅ ꯔꯥꯈꯥꯏꯟ ꯁ꯭ꯇꯦꯠꯇ ꯃꯤꯑꯣꯏ 12 ꯍꯥꯠꯈ꯭ꯔꯦ꯫ ꯃ꯭ꯌꯥꯟꯃꯥꯔꯒꯤ ꯈ꯭ꯋꯥꯏꯗꯒꯤ ꯂꯤꯔꯕ ꯏꯊꯅꯤꯛ ꯑꯥꯔꯝ ꯑꯣꯔꯒꯅꯥꯏꯖꯦꯁꯟ ꯑꯃ ꯑꯣꯏꯔꯤꯕ ꯀꯥꯔꯦꯟ ꯅꯦꯁꯅꯦꯜ ꯌꯨꯅꯤꯌꯟ, KNUꯅ ꯃꯤꯂꯤꯇꯔꯤ ꯍꯨꯟꯇꯥ ꯂꯩꯉꯥꯛꯅ ꯃꯤꯈꯜ ꯄꯥꯡꯊꯣꯛꯅꯕ ꯊꯧꯔꯥꯡ ꯇꯧꯔꯤꯕꯁꯤ ꯂꯣꯒꯤ ꯃꯥꯌꯣꯛꯇꯅꯤ ꯍꯥꯏꯅ ꯑꯀꯟꯕ ꯃꯑꯣꯡꯗ ꯌꯥꯅꯤꯡꯗꯕ ꯎꯠꯄꯒ ꯂꯣꯏꯅꯅ ꯃꯤꯈꯜ ꯑꯁꯤ ꯄꯥꯡꯊꯣꯛꯄ ꯃꯇꯝꯗ ꯆꯥꯎꯅ ꯑꯌꯦꯠ ꯑꯄꯟ ꯄꯤꯒꯅꯤ ꯍꯥꯏꯅꯁꯨ ꯐꯣꯡꯗꯣꯛꯈ꯭ꯔꯦ꯫ ꯃ꯭ꯌꯥꯟꯃꯥꯔ ꯍꯨꯟꯇꯥ ꯂꯩꯉꯥꯛꯅ ꯆꯍꯤ ꯑꯁꯤꯒꯤ ꯗꯤꯁꯦꯝꯕꯔ 28ꯗꯒꯤ ꯍꯧꯗꯨꯅ ꯇꯥꯎꯟꯁꯤꯞ 102ꯗ ꯑꯍꯥꯟꯕ ꯇꯥꯡꯀꯛꯀꯤ ꯃꯤꯈꯜ ꯄꯥꯡꯊꯣꯛꯅꯕ ꯂꯥꯎꯊꯣꯛꯈꯤꯕ ꯑꯁꯤꯕꯨ ꯃ꯭ꯌꯥꯟꯃꯥꯔ ꯍꯨꯟꯇꯥꯒꯤ ꯃꯥꯌꯣꯛꯇ ꯂꯩꯔꯤꯕ ꯑꯇꯣꯞꯄ ꯔꯤꯚꯣꯂꯨꯁꯅꯔꯤ ꯒ꯭ꯔꯨꯞꯁꯤꯡꯅꯁꯨ ꯌꯥꯅꯤꯡꯗꯕ ꯋꯥꯐꯝ ꯐꯣꯡꯗꯣꯛꯇꯨꯅ ꯂꯥꯛꯈꯤꯕꯅꯤ꯫ ꯃ꯭ꯌꯥꯟꯃꯥꯔꯗ ꯂꯩꯔꯤꯕ ꯑꯌꯥꯝꯕ ꯃꯤꯑꯣꯏꯁꯤꯡꯅ ꯃ꯭ꯌꯥꯟꯃꯥꯔ ꯍꯨꯟꯇꯥꯅ ꯃꯤꯈꯜꯒꯤ ꯊꯧꯔꯥꯡ ꯇꯧꯔꯤꯕꯁꯤꯕꯨ ꯌꯥꯅꯤꯡꯗꯕꯒꯤ ꯊꯧꯑꯣꯡ ꯎꯠꯈꯤꯕꯒ ꯂꯣꯏꯅꯅ ꯊꯧꯔꯥꯡ ꯑꯁꯤ ꯍꯨꯟꯇꯥ ꯂꯩꯉꯥꯛꯅ ꯀꯥꯡꯂꯣꯟꯒꯤ ꯋꯥꯡꯃꯗ ꯃꯈꯥ ꯇꯥꯅ ꯂꯩꯕꯥꯛ ꯑꯁꯤꯗ ꯂꯩꯉꯥꯛ ꯄꯥꯏꯅꯕꯒꯤ ꯊꯧꯔꯥꯡꯅꯤ ꯍꯥꯏꯅꯁꯨ ꯃꯔꯥꯜ ꯁꯤꯔꯛꯂꯤ꯫ ꯃꯤꯈꯜ ꯑꯁꯤꯗ ꯃ꯭ꯌꯥꯟꯃꯥꯔ ꯍꯨꯟꯇꯥ ꯂꯩꯉꯥꯛꯀꯤ ꯃꯥꯌꯣꯛꯇ ꯂꯩꯔꯤꯕ ꯑꯣꯄꯣꯖꯤꯁꯟ ꯒ꯭ꯔꯨꯞꯁꯤꯡꯅꯁꯨ ꯃꯤꯈꯜ ꯑꯁꯤꯗ ꯁꯔꯨꯛ ꯌꯥꯗꯅꯕꯒꯤ ꯈꯣꯡꯊꯥꯡ ꯂꯧꯅꯈꯤꯕꯒ ꯂꯣꯏꯅꯅ UN ꯌꯥꯎꯅ ꯅꯣꯡꯆꯨꯞ ꯂꯩꯉꯥꯛꯁꯤꯡꯅꯁꯨ ꯃ꯭ꯌꯥꯟꯃꯥꯔ ꯍꯨꯟꯇꯥꯒꯤ ꯃꯤꯈꯜꯒꯤ ꯊꯧꯔꯥꯡ ꯑꯁꯤꯕꯨ ꯌꯥꯅꯤꯡꯗꯕ ꯋꯥꯐꯝ ꯐꯣꯡꯗꯣꯛꯅꯔꯛꯈꯤꯕꯅꯤ꯫ KNUꯅ ꯊꯥꯗꯣꯔꯛꯄ ꯋꯥꯔꯣꯜ ꯑꯃꯅ ꯃꯤꯂꯤꯇꯔꯤ ꯍꯨꯟꯇꯥꯅ ꯃ꯭ꯌꯥꯟꯃꯥꯔꯕꯨ ꯂꯩꯉꯥꯛꯂꯤꯕꯁꯤ ꯀꯥꯡꯂꯣꯟꯒꯤ ꯋꯥꯡꯃꯗꯅꯤ꯫ ꯂꯩꯕꯥꯛ ꯑꯁꯤꯒꯤ ꯃꯤꯌꯥꯝꯕꯨ ꯃꯄꯨꯡ ꯐꯥꯅ ꯂꯩꯉꯥꯛꯇ ꯌꯥꯎꯍꯟꯗꯕꯅ ꯂꯩꯉꯥꯛ ꯑꯁꯤ ꯃꯤꯌꯥꯝꯒꯤ ꯂꯩꯉꯥꯛ ꯑꯃꯅꯤ ꯍꯥꯏꯕꯗ ꯑꯔꯥꯟꯕ ꯑꯣꯏꯒꯅꯤ ꯍꯥꯏꯈꯤ꯫ ꯃ꯭ꯌꯥꯟꯃꯥꯔ ꯍꯨꯟꯇꯥꯅ ꯃꯤꯈꯜꯒꯤ ꯊꯧꯔꯥꯡ ꯇꯧꯔꯤꯕꯁꯤ ꯃ꯭ꯌꯥꯟꯃꯥꯔꯗ ꯊꯣꯛꯂꯤꯕ ꯊꯧꯗꯣꯛ ꯋꯥꯊꯣꯛꯁꯤꯡ ꯑꯁꯤꯒꯤ ꯋꯥꯔꯣꯏꯁꯤꯟ ꯄꯨꯔꯛꯅꯕ ꯅꯠꯇꯦ ꯑꯃꯁꯨꯡ ꯊꯧꯑꯣꯡ ꯑꯁꯤ ꯗꯤꯛꯇꯦꯇꯔꯁꯤꯞ ꯃꯇꯝ ꯁꯥꯡꯅ ꯆꯠꯊꯅꯕꯒꯤ ꯑꯔꯣꯟꯕ ꯂꯥꯂꯣꯡ ꯑꯃꯅꯤ ꯍꯥꯏꯈꯤ꯫ ꯃ꯭ꯌꯥꯟꯃꯥꯔ ꯍꯨꯟꯇꯥꯅ ꯊꯧꯔꯥꯡ ꯇꯧꯔꯤꯕ ꯃꯤꯈꯜ ꯑꯁꯤꯗ ꯁꯔꯨꯛ ꯌꯥꯕ ꯃꯤꯑꯣꯏꯁꯤꯡ ꯑꯃꯁꯨꯡ ꯄꯣꯂꯤꯇꯤꯀꯦꯜ ꯄꯥꯔꯇꯤꯁꯤꯡꯗ ANUꯅ ꯑꯀꯟꯕ ꯃꯑꯣꯡꯗ ꯆꯦꯛꯁꯤꯟ ꯋꯥꯔꯣꯜ ꯊꯝꯕꯒ ꯂꯣꯏꯅꯅ ꯃꯤꯈꯜ ꯑꯁꯤꯗ ꯁꯔꯨꯛ ꯌꯥꯔꯕꯗꯤ ꯈꯨꯗꯣꯡꯊꯤꯕ ꯃꯥꯌꯣꯛꯅꯒꯅꯤ ꯍꯥꯏꯅꯁꯨ ꯀꯤꯍꯟꯕꯒꯤ ꯊꯕꯛ ꯆꯠꯊꯔꯤ꯫ ꯅꯥꯀꯜ ꯑꯃꯔꯣꯝꯗ, ꯃꯤꯂꯤꯇꯔꯤ ꯍꯨꯟꯇꯥ ꯂꯩꯉꯥꯛꯅ ꯃꯤꯈꯜꯒꯤ ꯊꯧꯔꯥꯡ ꯇꯧꯔꯤꯉꯩ ꯆꯩꯔꯛ ꯑꯁꯤꯗ ꯔꯥꯈꯥꯏꯟ ꯁ꯭ꯇꯦꯠꯇ ꯂꯩꯕ ꯄꯨꯋꯥꯔꯤꯒ ꯁꯥꯒꯣꯟꯅꯔꯛꯂꯕ ꯃꯔꯥꯎꯛ ꯎ ꯇꯥꯎꯟꯗ ꯍꯨꯟꯇꯥ ꯂꯥꯟꯃꯤꯅ ꯅꯣꯡꯊꯛꯇꯒꯤ ꯂꯥꯟꯗꯥ ꯆꯠꯊꯗꯨꯅ ꯍꯧꯈꯤꯕ ꯅꯤꯡꯊꯧꯀꯥꯕꯗ ꯃꯤꯑꯣꯏ 12 ꯍꯥꯠꯈ꯭ꯔꯦ꯫ ꯄꯨꯋꯥꯔꯤꯒ ꯁꯥꯒꯣꯟꯅꯔꯛꯂꯕ ꯇꯥꯎꯟ ꯑꯁꯤ ꯅꯤꯡꯊꯤꯔꯕ ꯂꯥꯏꯁꯪ ꯑꯃꯁꯨꯡ ꯄꯦꯒꯣꯗꯥꯁꯤꯡꯒꯤ ꯂꯩꯐꯝ ꯑꯣꯏꯔꯤꯕ ꯌꯥꯝꯅ ꯄꯨꯛꯅꯤꯡ ꯁꯨꯝꯍꯠꯅꯤꯡꯉꯥꯏ ꯑꯣꯏꯔꯤꯕ ꯃꯐꯝ ꯑꯁꯤ ꯍꯧꯈꯤꯕ ꯖꯅꯋꯥꯔꯤꯗꯒꯤ ꯍꯨꯟꯇꯥꯒꯤ ꯃꯥꯌꯣꯛꯇ ꯂꯥꯟ ꯍꯧꯔꯤꯕ ꯑꯔꯥꯀꯥꯟ ꯑꯥꯔꯃꯤꯅ ꯈꯨꯗꯨꯝ ꯆꯟꯁꯤꯟꯗꯨꯅ ꯂꯩꯔꯛꯈꯤꯕꯅꯤ꯫ ꯊꯥ ꯑꯁꯤꯒꯤ 25ꯗ ꯍꯨꯟꯇꯥ ꯂꯥꯟꯃꯤꯅ ꯑꯔꯤꯕ ꯀꯣꯅꯨꯡ ꯑꯃ ꯑꯣꯏꯔꯤꯕ ꯗꯪꯀꯤ ꯀ꯭ꯋꯥꯇꯔ ꯃꯅꯥꯛꯇ ꯅꯣꯡꯊꯛꯇꯒꯤ ꯂꯥꯟꯗꯥ ꯆꯠꯊꯗꯨꯅ ꯏꯟꯈꯠꯂꯛꯂꯤꯕ ꯃꯤꯑꯣꯏ ꯑꯍꯨꯝ, ꯅꯨꯄꯤ ꯑꯅꯤ ꯌꯥꯎꯅ ꯃꯤꯑꯣꯏ 12 ꯍꯥꯠꯈꯤ ꯑꯃꯁꯨꯡ 20ꯅ ꯑꯁꯣꯛ ꯑꯄꯟ ꯅꯪꯍꯟꯈꯤꯕꯅꯤ ꯍꯥꯏꯔꯤ꯫ ꯃꯍꯥꯔꯥꯁꯇ꯭ꯔꯗ ꯀꯥꯞꯅꯕꯗ ꯃꯥꯋꯤꯁ ꯑꯃ ꯁꯤꯔꯤ꯫ ꯅꯣꯡꯄꯣꯛ ꯊꯪꯕ ꯃꯍꯥꯔꯥꯁꯇ꯭ꯔꯒꯤ ꯒꯗꯆꯤꯔꯣꯂꯤ ꯗꯤꯁꯇ꯭ꯔꯤꯛꯇ ꯉꯔꯥꯡ ꯊꯣꯛꯈꯤꯕ ꯄꯨꯂꯤꯁꯀ ꯅꯣꯡꯃꯩ ꯀꯥꯞꯅꯕꯒꯤ ꯊꯧꯗꯣꯛ ꯑꯃꯗ ꯃꯥꯋꯤꯁ ꯑꯃ ꯁꯤꯈ꯭ꯔꯦ ꯍꯥꯏꯅ ꯑꯣꯐꯤꯁꯤꯌꯦꯜꯅ ꯐꯣꯡꯗꯣꯛꯈ꯭ꯔꯦ꯫ ꯑꯣꯐꯤꯁꯤꯌꯦꯜꯗꯨꯒꯤ ꯃꯇꯨꯡ ꯏꯟꯅ, ꯅꯣꯡꯃꯩ ꯀꯥꯞꯅꯕꯒꯤ ꯊꯧꯗꯣꯛ ꯑꯗꯨ ꯉꯔꯥꯡ ꯑꯌꯨꯛ ꯆꯇꯤꯁꯒꯔꯒ ꯂꯣꯟꯅꯕꯗ ꯂꯩꯕ ꯒꯗꯆꯤꯔꯣꯂꯤ ꯗꯤꯁꯇ꯭ꯔꯤꯛꯀꯤ ꯀꯣꯄꯥꯔꯁꯤ ꯈꯨꯟꯗ ꯊꯣꯛꯈꯤꯕꯅꯤ꯫ ꯃꯍꯥꯛꯅ ꯍꯥꯏꯈꯤ, ꯃꯥꯋꯤꯁꯁꯤꯡ ꯂꯩꯔꯤ ꯍꯥꯏꯕ ꯄꯥꯎ ꯐꯪꯕꯗꯒꯤ ꯒꯗꯆꯤꯔꯣꯂꯤ ꯄꯨꯂꯤꯁꯀꯤ C-60 commando team ꯑꯃꯅ ꯈꯨꯟꯗꯨꯅ ꯑꯣꯄꯔꯦꯁꯟ ꯇꯧꯈꯤ꯫ ꯑꯣꯄꯔꯦꯁꯟ ꯆꯠꯊꯔꯤꯉꯩꯗꯨꯗ ꯃꯥꯋꯤꯁꯁꯤꯡꯅ ꯅꯣꯡꯃꯩ ꯀꯥꯞꯁꯤꯜꯂꯛꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯅꯣꯡꯃꯩ ꯀꯥꯞꯁꯤꯜꯂꯛꯄꯗꯨꯗꯒꯤ C-60ꯒꯤ ꯇꯤꯝ ꯑꯗꯨꯅ ꯍꯟꯗꯨꯅ ꯀꯥꯞꯅꯈꯤ꯫ ꯅꯥꯀꯜ ꯑꯅꯤꯒꯤ ꯃꯔꯛꯇ ꯀꯥꯞꯅꯕꯗꯨꯗ ꯃꯥꯋꯤꯁ ꯑꯃ ꯁꯤꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯍꯧꯖꯤꯛꯃꯛꯀꯤ ꯑꯣꯏꯅ ꯂꯩꯈꯤꯗ꯭ꯔꯕ ꯃꯥꯋꯤꯁ ꯑꯗꯨꯒꯤ ꯃꯁꯛ ꯃꯃꯤꯡ ꯈꯪꯕ ꯉꯝꯗ꯭ꯔꯤ꯫ ꯍꯧꯖꯤꯛꯁꯨ ꯃꯐꯝꯗꯨꯗ ꯑꯣꯄꯔꯦꯁꯟ ꯆꯠꯊꯔꯤ ꯑꯃꯗꯤ ꯃꯈꯥ ꯇꯥꯕ ꯑꯀꯨꯞꯄ ꯄꯥꯎ ꯉꯥꯏꯔꯤ ꯍꯥꯏꯅꯁꯨ ꯑꯣꯐꯤꯁꯤꯌꯦꯜꯗꯨꯅ ꯐꯣꯡꯗꯣꯛꯂꯤ꯫ ꯃꯤꯅꯤꯌꯥꯄꯣꯂꯤꯁ ꯀꯦꯊꯣꯂꯤꯛ ꯁ꯭ꯀꯨꯜꯒꯤ ꯅꯣꯡꯃꯩ ꯀꯥꯞꯄ ꯊꯧꯗꯣꯛꯇ ꯑꯍꯨꯝ ꯁꯤꯔꯦ, 20 ꯍꯦꯟꯅ ꯑꯁꯣꯛ ꯑꯄꯟ ꯅꯪꯈ꯭ꯔꯦ꯫ USAꯒꯤ ꯃꯤꯅꯤꯌꯥꯄꯣꯂꯤꯁꯇ ꯂꯩꯕ ꯀꯦꯊꯣꯂꯤꯛ ꯁ꯭ꯀꯨꯜ ꯑꯃꯗ ꯅꯣꯡꯃꯩ ꯀꯥꯞꯄꯒꯤ ꯊꯧꯗꯣꯛꯇ ꯃꯤꯑꯣꯏ ꯑꯍꯨꯝ ꯁꯤꯔꯦ ꯑꯃꯁꯨꯡ 20 ꯍꯦꯟꯅ ꯑꯁꯣꯛ ꯑꯄꯟ ꯅꯪꯈ꯭ꯔꯦ ꯍꯥꯏꯅ USꯀꯤ ꯖꯁꯇꯤꯁ ꯗꯤꯄꯥꯔꯠꯃꯦꯟꯠꯀꯤ ꯑꯣꯐꯤꯁꯤꯌꯦꯜꯁꯤꯡꯒꯤ ꯃꯥꯏꯀꯩꯗꯒꯤ ꯐꯣꯡꯗꯣꯔꯛꯂꯤ꯫ ꯑꯣꯐꯤꯁꯤꯌꯦꯜ ꯑꯗꯨꯅ ꯃꯁꯛ ꯃꯃꯤꯡ ꯈꯪꯍꯟꯗꯅ ꯄꯥꯎꯅ ꯃꯈꯥ ꯇꯥꯔꯗꯨꯅ ꯅꯣꯡꯃꯩ ꯀꯥꯞꯂꯤꯕ ꯃꯤꯑꯣꯏ ꯑꯗꯨꯁꯨ ꯁꯤꯕ ꯑꯗꯨꯗ ꯌꯥꯎꯈꯤ ꯍꯥꯏꯔꯤ꯫ ꯃꯅꯥꯛ ꯅꯛꯄ ꯁꯕꯑꯔꯕꯥꯟ ꯑꯣꯏꯔꯤꯕ ꯔꯤꯆꯐꯤꯜꯒꯤ ꯄꯨꯂꯤꯁꯅ ꯐꯣꯡꯗꯣꯔꯛꯄꯗ, ꯐꯤꯃꯨ ꯁꯦꯠꯄ ꯃꯤꯑꯣꯏ ꯑꯃ ꯔꯥꯏꯐꯜ ꯑꯃꯒ ꯂꯣꯏꯅꯅ ꯊꯧꯗꯣꯛ ꯊꯣꯛꯐꯝ ꯑꯗꯨꯗ ꯎꯈꯤ ꯍꯥꯏꯔꯤ꯫ ꯃꯐꯝ ꯑꯗꯨꯒꯤ ꯃꯤꯗꯤꯌꯥꯅ ꯄꯤꯔꯛꯄ ꯄꯥꯎ ꯑꯃꯗꯅ, ꯑꯌꯨꯛꯀꯤ ꯃꯥꯁ ꯑꯗꯨꯗ ꯑꯉꯥꯡꯁꯤꯡ ꯑꯗꯨ ꯁꯔꯨꯛ ꯌꯥꯔꯤꯉꯩꯗ ꯅꯣꯡꯃꯩ ꯀꯥꯞꯄꯒꯤ ꯊꯧꯗꯣꯛ ꯑꯗꯨ ꯊꯣꯛꯂꯛꯈꯤꯕꯅꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯀꯨꯀꯤ ꯚꯣꯂꯟꯇꯤꯌꯔꯒꯤ ꯁꯤꯝꯄꯦꯊꯥꯏꯖꯔ ꯇꯃꯤꯜ ꯃꯆꯥ ꯑꯃ ꯐꯥꯔꯦ ꯍꯥꯏꯔꯤ꯫ ꯃꯣꯔꯦꯗ ꯑꯣꯄꯔꯦꯠ ꯇꯧꯔꯤꯕ ꯀꯨꯀꯤ ꯚꯤꯂꯦꯖ ꯚꯣꯂꯟꯇꯤꯌꯔꯒꯤ ꯌꯥꯝꯅ ꯃꯔꯨꯑꯣꯏꯕ ꯁꯤꯝꯄꯦꯊꯥꯏꯖꯔ ꯑꯃ ꯏꯁꯣꯔ ꯄꯟꯗꯦ ꯑꯦꯂꯥꯏꯁ ꯁꯤꯕ ꯀꯧꯕ, ꯍꯧꯖꯤꯛꯅ ꯃꯣꯔꯦ ꯋꯥꯔꯗ ꯅꯝꯕꯔ 5 ꯂꯧꯕꯨꯛ ꯂꯩꯀꯥꯏꯗ ꯂꯩꯕ ꯇꯃꯤꯜ ꯃꯆꯥ 5ꯁꯨꯕ ꯑꯁꯥꯝ ꯔꯥꯏꯐꯜꯁꯅ ꯐꯥꯔꯦ ꯍꯥꯏꯔꯤ꯫ ꯄꯨꯂꯤꯁꯇꯒꯤ ꯐꯪꯕ ꯄꯥꯎꯅ ꯍꯥꯏ, ꯃꯣꯔꯦꯗ ꯂꯩꯕ 5ꯁꯨꯕ ARꯒꯤ ꯀꯥꯡꯕꯨ ꯑꯃꯅ ꯉꯔꯥꯡ ꯊꯤꯕ ꯍꯨꯝꯕꯒꯤ ꯊꯕꯛ ꯆꯠꯊꯕꯗ ꯃꯣꯔꯦ ꯋꯥꯔꯗ ꯅꯝꯕꯔ 5 ꯂꯧꯕꯨꯛ ꯂꯩꯀꯥꯏꯗ ꯂꯩꯕ ꯏꯁꯣꯔ ꯄꯟꯗꯦ ꯑꯦꯂꯥꯏꯁ ꯁꯤꯕ ꯐꯥꯈꯤꯕꯅꯤ꯫ ꯃꯥ ꯀꯨꯀꯤ ꯚꯤꯂꯦꯖ ꯚꯣꯂꯟꯇꯤꯌꯔꯁꯤꯡ ꯁꯦꯜ ꯈꯥꯏꯕ ꯑꯃꯗꯤ ꯈꯨꯠꯂꯥꯏ ꯄꯨꯊꯣꯛ ꯄꯨꯁꯤꯟ ꯇꯧꯕ ꯈꯛꯇ ꯅꯠꯇꯅ, ꯏꯪ 2023ꯒꯤ ꯃꯦ 3ꯗ ꯊꯣꯛꯈꯤꯕ ꯏꯔꯥꯡ ꯑꯗꯨꯗ ꯆꯥꯎꯅ ꯊꯧꯗꯥꯡ ꯂꯧꯈꯤꯕ ꯃꯤꯁꯛꯅꯤ꯫ ꯃꯥ ꯀꯨꯀꯤ ꯚꯤꯂꯦꯖ ꯚꯣꯂꯟꯇꯤꯌꯔꯁꯤꯡꯒꯤ ꯂꯨꯆꯤꯡꯕ ꯊꯥꯡꯕꯒꯤ ꯃꯤꯠꯌꯦꯡ ꯃꯈꯥꯗ ꯊꯕꯛ ꯇꯧꯕꯅꯤ ꯍꯥꯏꯕ ꯈꯪꯕ ꯉꯝꯂꯦ ꯍꯥꯏꯔꯤ꯫ ꯐꯥꯔꯕ ꯏꯁꯣꯔ ꯄꯟꯗꯦ ꯑꯦꯂꯥꯏꯁ ꯁꯤꯕ ꯃꯃꯥꯡꯗꯁꯨ ꯗ꯭ꯔꯒ ꯂꯂꯣꯟꯕꯒꯤ ꯀꯦꯁꯀ ꯃꯔꯤ ꯂꯩꯅꯅ ꯄꯨꯂꯤꯁꯅ ꯐꯥꯗꯨꯅ ꯖꯦꯜꯗ ꯂꯩꯔꯨꯔꯕ ꯃꯤꯁꯛꯅꯤ꯫ ꯃꯍꯥꯛꯄꯨ ꯉꯔꯥꯡ ARꯒꯤ ꯀꯥꯡꯕꯨ ꯑꯃꯅ ꯃꯈꯥ ꯇꯥꯕ ꯑꯥꯏꯟꯒꯤ ꯑꯣꯏꯕ ꯊꯕꯛ ꯂꯧꯈꯠꯅꯕ ꯏꯝꯐꯥꯜꯗ ꯄꯨꯈ꯭ꯔꯦ ꯍꯥꯏꯔꯤ꯫ ꯁꯪꯁꯛ ꯇꯦꯡꯅꯧꯄꯥꯜ ꯔꯣꯗ ꯁꯦꯝꯕꯒꯤ ꯇꯦꯟꯗꯔ ꯑꯃꯨꯛ ꯍꯟꯅ ꯇꯧꯒꯗꯕꯅꯤ, ꯐꯣꯔꯝ꯫ ꯄꯦꯀꯦꯖ 3ꯒꯤ ꯃꯈꯥꯗ ꯁꯪꯁꯛ ꯇꯦꯡꯅꯧꯄꯥꯜ ꯔꯣꯗ ꯁꯦꯝꯅꯕꯒꯤ ꯁꯦꯡꯁꯟ ꯇꯦꯟꯗꯔ ꯀꯣꯁꯇꯒꯤ ꯌꯥꯝꯅ ꯍꯦꯟꯅ ꯇꯥꯕ ꯕꯤꯗꯔ ꯑꯃ ꯑꯣꯏꯔꯤꯕ ꯅꯤꯔꯥ ꯁꯤꯃꯦꯟ ꯁ꯭ꯇ꯭ꯔꯛꯆꯔꯦꯜ ꯂꯤꯃꯤꯇꯦꯗꯇ ꯋꯥꯔꯛ ꯑꯣꯔꯗꯔ ꯄꯤꯕ ꯌꯥꯔꯣꯏ꯫ ꯆꯠꯊꯈꯤꯕ ꯇꯦꯟꯗꯔꯒꯤ ꯊꯕꯛ ꯑꯃꯨꯛ ꯍꯟꯅ ꯌꯦꯡꯁꯤꯟꯕꯒ ꯂꯣꯏꯅꯅ ꯅꯧꯅ ꯇꯦꯟꯗꯔ ꯑꯃꯨꯛ ꯇꯧꯒꯗꯕꯅꯤ꯫ ꯈꯨꯟꯖꯥꯁꯤꯡꯒꯤ ꯑꯄꯥꯝꯕꯒꯤ ꯃꯥꯌꯣꯛꯇ ꯂꯝꯕꯤ ꯁꯦꯝꯕꯒꯤ ꯊꯕꯛ ꯆꯠꯊꯕ ꯌꯥꯔꯣꯏ ꯍꯥꯏꯅ ꯌꯨꯅꯥꯏꯇꯦꯗ ꯁꯤꯅꯤꯌꯔ ꯁꯤꯇꯤꯖꯦꯟꯁ ꯐꯣꯔꯝ 43 ꯐꯨꯡꯌꯥꯔ ꯀꯦꯟꯗ꯭ꯔꯅ ꯆꯦꯛꯁꯤꯟ ꯋꯥꯐꯝ ꯊꯝꯂꯛꯂꯤ꯫ ꯏꯝꯐꯥꯜꯗ ꯄꯥꯎꯃꯤꯁꯤꯡꯒ ꯎꯅꯕ ꯑꯃꯗ ꯐꯣꯔꯝ ꯑꯁꯤꯒꯤ ꯁꯦꯀ꯭ꯔꯦꯇꯔꯤ ꯗꯦꯕꯤꯗ ꯖꯦꯃꯤꯛꯅ ꯃꯊꯛꯀꯤ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯐꯨꯡꯌꯥꯔ ꯀꯦꯟꯗ꯭ꯔꯒꯤ ꯃꯅꯨꯡ ꯆꯟꯅ ꯅꯦꯁꯅꯦꯜ ꯍꯥꯏꯋꯦ 102Aꯒꯤ ꯁꯔꯨꯛ ꯑꯃ ꯑꯣꯏꯔꯤꯕ ꯁꯪꯁꯛ ꯇꯦꯡꯅꯧꯄꯥꯜ ꯂꯝꯕꯤ ꯑꯁꯤ ꯃꯇꯝ ꯀꯌꯥ ꯃꯔꯤ ꯂꯩꯅꯕ ꯑꯣꯊꯣꯔꯤꯇꯤꯅ ꯌꯦꯡꯁꯤꯟꯕꯤꯗꯕꯅ ꯂꯝꯕꯤꯒꯤ ꯐꯤꯕꯝ ꯑꯁꯨꯛꯀꯤ ꯃꯇꯤꯛ ꯁꯣꯛꯅ ꯂꯩꯔꯛꯂꯤ꯫ ꯂꯝꯕꯤ ꯑꯁꯤ Ministry of Road Transport and Highwaysꯅ ꯂꯨꯄꯥ ꯀ꯭ꯔꯣꯔ 429 ꯆꯪꯅ ꯗꯕꯜ ꯂꯦꯟ ꯑꯣꯏꯅ ꯁꯦꯝꯅꯕ ꯍꯣꯠꯅꯔꯛꯂꯤꯕꯁꯤ ꯊꯥꯒꯠꯄ ꯐꯣꯡꯗꯣꯛꯏ꯫ ꯑꯗꯨꯕꯨ ꯂꯨꯄꯥ ꯀ꯭ꯔꯣꯔ 227ꯀꯤ ꯁꯦꯟꯐꯝꯗ ꯕꯤꯗ ꯇꯧꯈꯤꯕ ꯅꯤꯔꯥ ꯁꯤꯃꯦꯟ ꯁ꯭ꯇ꯭ꯔꯛꯆꯔꯦꯜ ꯂꯤꯃꯤꯇꯦꯗꯇ ꯋꯥꯔꯛ ꯑꯣꯔꯗꯔ ꯄꯤꯈ꯭ꯔꯦ ꯍꯥꯏꯕꯒꯤ ꯄꯥꯎ ꯐꯪꯂꯤ꯫ ꯁꯦꯡꯁꯟ ꯇꯦꯟꯗꯔ ꯀꯣꯁꯇꯒꯤ ꯂꯨꯄꯥ ꯀ꯭ꯔꯣꯔ 202 ꯍꯟꯊꯅ ꯕꯤꯗ ꯇꯧꯈꯤꯕ ꯀꯝꯄꯅꯤ ꯑꯃꯗ ꯊꯕꯛ ꯄꯤꯕꯁꯤꯅ ꯀ꯭ꯋꯥꯂꯤꯇꯤ ꯂꯩꯅ ꯊꯕꯛ ꯁꯨꯔꯛꯀꯅꯤ ꯍꯥꯏꯕꯒꯤ ꯊꯥꯖꯕ ꯂꯩꯇꯦ꯫ ꯐꯤꯕꯝ ꯑꯁꯤꯗ ꯌꯨꯅꯤꯌꯟ ꯃꯤꯅꯤꯁꯇꯔ ꯅꯤꯇꯤꯟ ꯒꯗꯀꯔꯤ, ꯃꯅꯤꯄꯨꯔꯒꯤ ꯒꯣꯚꯔꯅꯔ ꯑꯖꯤꯠ ꯀꯨꯃꯥꯔ ꯚꯜꯂꯥ, Chief Secretary, Principal Secretary, Works, PWDꯒꯤ chief ꯏꯟꯖꯤꯅꯤꯌꯔꯅ ꯍꯛꯆꯤꯟꯅ ꯂꯧꯕꯤꯌꯨ꯫ ꯂꯣꯏꯅꯅ ꯂꯝꯕꯤ ꯁꯦꯝꯕꯒꯤ ꯊꯕꯛꯇ ꯀꯝꯄ꯭ꯔꯣꯃꯥꯏꯁ ꯇꯧꯔꯛꯀꯗꯕ ꯊꯕꯛ ꯑꯁꯤꯕꯨ ꯑꯃꯨꯛ ꯍꯟꯅ ꯇꯦꯟꯗꯔ ꯇꯧꯗꯨꯅ ꯁꯦꯡꯁꯟ ꯇꯦꯟꯗꯔ ꯀꯣꯁꯇ ꯊꯕꯛ ꯁꯨꯍꯟꯕꯤꯌꯨ ꯍꯥꯏꯅꯁꯨ ꯃꯍꯥꯛꯅ ꯇꯛꯁꯤꯜꯂꯛꯂꯤ꯫ ꯈꯨꯗꯣꯡꯊꯤꯕ ꯃꯐꯝꯗ ꯊꯕꯛꯀꯤ ꯄꯣꯁꯇꯤꯡ ꯄꯤꯕꯤꯒꯅꯨ, ꯃꯤꯇꯩ ꯁ꯭ꯇꯨꯗꯦꯟꯠ ꯑꯦꯁꯣꯁꯤꯌꯦꯁꯟ꯫ ꯀꯨꯝꯖꯥ ꯏꯪ 2023ꯒꯤ ꯃꯦ 3ꯗꯒꯤ ꯈꯪꯍꯧꯗꯅ ꯍꯧꯔꯛꯈꯤꯕ ꯃꯅꯤꯄꯨꯔꯒꯤ ꯏꯔꯥꯡ ꯑꯁꯤꯒꯤ ꯆꯞ ꯆꯥꯕ ꯁꯤꯡꯊꯥꯅꯤꯡꯉꯥꯏ ꯑꯣꯏꯕ ꯌꯥꯕ ꯋꯥꯔꯣꯏꯁꯤꯟ ꯑꯃ ꯎꯗ꯭ꯔꯤꯕ ꯃꯔꯝꯅ, ꯅꯧꯅ ꯊꯕꯛ ꯆꯪꯂꯛꯄ ꯁ꯭ꯇꯦꯠ ꯑꯃꯁꯨꯡ ꯁꯦꯟꯇꯔꯒꯤ ꯃꯤꯇꯩ ꯏꯝꯄ꯭ꯂꯣꯌꯤꯁꯤꯡꯕꯨ ꯀꯨꯀꯤꯅ ꯅꯝꯅ ꯇꯥꯕ ꯂꯝ, ꯗꯤꯁꯇ꯭ꯔꯤꯛ ꯅꯠꯇ꯭ꯔꯒ ꯈꯨꯗꯣꯡꯊꯤꯅꯤꯡꯉꯥꯏ ꯑꯣꯏꯕ ꯃꯐꯝꯁꯤꯡꯗ ꯄꯣꯁꯇꯤꯡ ꯄꯤꯕꯤꯒꯅꯨ ꯍꯥꯏꯅ ꯃꯤꯇꯩ ꯁ꯭ꯇꯨꯗꯦꯟꯠ ꯑꯦꯁꯣꯁꯤꯌꯦꯁꯟ ꯃꯅꯤꯄꯨꯔ ꯌꯨꯅꯤꯚꯔꯁꯤꯇꯤꯅ ꯂꯩꯉꯥꯛꯀꯤ ꯄꯨꯛꯅꯤꯡ ꯆꯤꯡꯁꯤꯜꯂꯛꯂꯤ ꯍꯥꯏꯔꯤ꯫ ꯃꯤꯇꯩ ꯁ꯭ꯇꯨꯗꯦꯟꯠ ꯑꯦꯁꯣꯁꯤꯌꯦꯁꯟꯒꯤ ꯆꯦꯔꯣꯜꯁꯤꯅ ꯍꯥꯏ, ꯏꯔꯥꯡ ꯑꯁꯤ ꯍꯧꯔꯛꯄꯗꯒꯤ ꯉꯁꯤ ꯐꯥꯎꯕꯗ ꯑꯉꯥꯡ, ꯃꯍꯩꯔꯣꯏ ꯑꯃꯁꯨꯡ ꯅꯨꯄꯤ ꯌꯥꯎꯅ ꯆꯝꯖꯔꯕ ꯃꯤꯇꯩ ꯀꯌꯥ ꯁꯤꯡ ꯆꯟꯕ ꯆꯠꯄꯗ, ꯂꯧ ꯁꯨꯕ ꯆꯠꯄꯗ, ꯂꯝꯕꯤ ꯍꯦꯟꯖꯤꯜꯂꯨꯕꯗ ꯐꯥꯕꯤꯈ꯭ꯔꯒ ꯇꯝꯊꯤꯅ ꯍꯥꯠꯈꯤꯕ ꯑꯃꯁꯨꯡ ꯍꯛꯆꯥꯡ ꯐꯥꯎꯕ ꯃꯥꯡꯍꯟꯈꯤꯕꯒꯤ ꯆꯩꯅꯥ ꯀꯣꯛꯇ꯭ꯔꯤ꯫ ꯑꯁꯤꯕꯅ ꯃꯥꯡꯖꯗꯨꯅ ꯂꯥꯛꯂꯤ꯫ ꯆꯦꯛꯁꯤꯜꯍꯧꯕ ꯍꯥꯏꯕꯁꯤꯅ ꯑꯩꯈꯣꯏꯒꯤ ꯑꯃꯠꯇ ꯉꯥꯏꯔꯕ ꯄꯥꯝꯕꯩ ꯑꯣꯏꯔꯛꯂꯤ꯫ ꯍꯧꯈꯤꯕ ꯊꯥ ꯈꯔ ꯑꯁꯤꯗ ꯍꯤꯡꯁꯥꯒꯤ ꯊꯕꯛ ꯂꯦꯞꯂꯛꯈꯤꯕ, ꯁꯥꯟꯇꯤꯒꯤ ꯂꯝꯕꯤꯗ ꯍꯜꯂꯛꯄꯒꯤ ꯈꯨꯗꯝ ꯈꯔ ꯎꯕ ꯐꯪꯂꯤꯕꯁꯤꯒꯤꯗꯤ ꯃꯔꯤ ꯂꯩꯅꯕ ꯑꯃꯁꯨꯡ ꯂꯩꯉꯥꯛꯀꯤ ꯈꯣꯡꯊꯥꯡꯕꯨ ꯊꯥꯒꯠꯄ ꯐꯣꯡꯗꯣꯛꯂꯤ꯫ ꯑꯗꯨꯕꯨ ꯐꯠꯇꯕ ꯄꯥꯝꯕ ꯃꯤꯑꯣꯏꯁꯤꯡꯒꯤ ꯋꯥꯈꯜꯗ ꯄꯛꯂꯤꯕ ꯍꯤꯡꯁꯥꯒꯤ ꯋꯥꯈꯜ ꯑꯗꯨꯗꯤ ꯊꯥꯗꯣꯛꯄꯒꯤ ꯃꯃꯤ ꯇꯥꯗ꯭ꯔꯤ ꯍꯥꯏꯅꯁꯨ ꯐꯣꯡꯗꯣꯛꯈꯤ꯫ ꯇꯦꯟꯇꯛꯅ ꯑꯁꯨꯝꯅ ꯃꯌꯥꯝꯅ ꯊꯝꯖꯔꯝꯒꯦ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ꯫